ꯋꯥꯔꯤꯁꯤ ꯃꯈꯥ ꯆꯠꯊꯖꯔꯛꯄ ꯑꯣꯏꯅ ꯁꯤꯃꯦꯛꯁꯇꯒꯤ ꯍꯥꯟꯅ ꯍꯧꯖꯒꯦ ꯁꯤꯃꯦꯛꯁ ꯀꯃꯦꯟ ꯑꯃꯇꯪ ꯂꯧꯈꯠꯂꯒ ꯄꯥꯊꯣꯛꯆꯔꯛꯀꯦ ꯀꯃꯦꯟꯁꯤꯗ ꯁꯤꯃꯦꯛꯁꯅ ꯀꯔꯤ ꯍꯥꯏꯕꯤꯅꯤꯡꯕ ꯍꯥꯏꯕꯗꯨ ꯑꯩꯈꯣꯏꯒꯤ ꯁꯪꯒꯣꯏ ꯗꯤꯑꯣꯁꯤꯗ ꯍꯥꯏꯕꯤꯌꯨ ꯀꯃꯦꯟ ꯑꯗꯨ ꯄꯥꯊꯣꯛꯆꯔꯛꯑꯒꯦ ꯍꯥꯏꯔꯤꯕ ꯃꯤꯁꯛ ꯑꯗꯨ ꯑꯩꯅ ꯅꯨꯡꯁꯤꯠ ꯃꯆꯨꯒꯤ ꯗ꯭ꯔꯦꯁ ꯁꯦꯠꯂꯤꯉꯩ ꯃꯇꯝꯗ ꯎꯈꯤꯕ ꯃꯤꯁꯛ ꯑꯣꯏꯔꯕ ꯖꯥꯠꯂꯥ ꯅꯠꯇ꯭ꯔꯒ ꯑꯩ ꯄꯣꯛꯄꯒꯤ ꯊꯥꯡꯇꯣꯔꯛꯄꯗ ꯎꯈꯤꯕ ꯖꯥꯠꯂꯥ 이베마 카랄렌나 ꯇꯧ ꯏꯅꯤꯡꯗꯕ ꯑꯃ ꯌꯥꯎꯔꯦ ꯍꯥꯏꯅꯤꯡꯕꯖꯥꯠꯅꯤ ꯑꯗꯨꯗ ꯏꯕ ꯍꯩꯇꯕ ꯑꯩꯈꯣꯏꯒꯤ ꯏꯕꯦꯇꯨꯁꯦ ꯇꯦꯂꯦꯟꯇꯤ ꯑꯗꯨꯛꯀꯤ ꯃꯇꯤꯛ ꯂꯩꯕꯖꯥꯠꯅꯤ ꯑꯗꯨꯃꯥꯏꯅ ꯍꯥꯏꯇꯥꯔꯦ ꯔꯦꯗꯤꯌꯥ ꯑꯇꯣꯞꯄ ꯃꯔꯝ ꯀꯔꯤ ꯂꯩꯕꯒꯦ ꯍꯥꯏꯕꯤꯌꯨ ꯃꯨꯊꯤ ꯂꯤꯃꯤꯅꯤ ꯀꯩꯅ ꯃꯣꯏ ꯂꯦꯝꯃꯣ ꯍꯥꯏꯗꯨꯗꯤ ꯂꯦꯝꯍꯧꯔꯣ ꯅꯪ